ꯃꯌꯥꯝ ꯌꯦꯡꯉꯨꯗꯨ, ꯅꯦꯝꯕꯩ ꯆꯥꯡꯁꯦ꯫ ꯑꯩꯈꯣꯏ ꯃꯥꯅ ꯈꯨꯠꯅ ꯅꯣꯕꯥꯞ ꯂꯥꯝꯃ ꯍꯦꯛ꯫ ꯚꯤꯗꯤꯑꯣꯁꯦ ꯌꯦꯡꯕ ꯇꯥꯔꯒꯗꯤꯀꯣ, ꯃꯦꯀꯞ ꯇꯧꯒꯅꯤ ꯍꯥꯏꯕꯗꯣ ꯍꯧꯖꯤꯛ ꯃꯣꯏ ꯍꯟꯗꯛ ꯑꯣꯒꯁꯀꯤ ꯂꯥꯁꯇꯒꯤ ꯍꯧꯔꯅꯤ ꯍꯥꯏꯌꯦꯕ꯫ ꯑꯁꯤꯗ ꯄꯝꯒꯩ ꯂꯥꯛꯏꯅꯦꯕ ꯑꯩꯈꯣꯏ꯫ ꯇꯟ ꯇꯟꯅ꯫ ꯍꯦꯛꯑꯣ ꯑꯗꯨꯝꯒ꯫ ꯁꯣꯂꯣꯝꯗ ꯄꯨꯁꯜꯂꯣ, ꯄꯀꯥꯗꯨꯁꯨ ꯇꯥꯅꯤ꯫ ꯃꯌꯥꯝ ꯑꯩꯈꯣꯏ ꯅꯣꯕꯥꯞꯁꯦ ꯃꯨꯜꯂꯦ, ꯆꯥꯕ ꯌꯥꯔꯦ꯫ ꯑꯩ, ꯑꯩ, ꯉꯥꯛꯎ, ꯉꯥꯛꯎ꯫ ꯀꯩꯅꯣ ꯇꯧꯔꯤꯕ, ꯀꯨꯏꯔꯦ ꯃꯌꯥꯝ ꯍꯩꯒ꯭ꯔꯨ ꯃꯆꯥ ꯍꯣꯏ ꯆꯠꯇꯕ꯫ ꯑꯗꯣ ꯚꯤꯗꯤꯑꯣ ꯑꯝꯇ ꯉꯁꯤꯗꯤ ꯂꯧꯒꯦ꯫ ꯀꯨꯏꯔꯦꯍꯦ ꯕ꯭ꯂꯣꯛ ꯁꯦꯝꯗꯕ꯫ ꯀꯃꯦꯟ ꯂꯥꯛꯄ ꯃꯌꯥꯝꯁꯦꯀꯣ, ꯑꯩ ꯊꯃꯣꯏꯁꯦ ꯅꯨꯡꯉꯥꯏꯔꯛꯇ꯭ꯔꯦ꯫ ꯑꯩ ꯀꯩꯗꯧꯅ ꯚꯤꯗꯤꯑꯣ ꯁꯦꯝ ꯉꯝꯗ꯭ꯔꯤꯅꯣ ꯍꯥꯏꯅ꯫ ꯑꯗꯣ, ꯅꯣꯕꯥꯞꯁꯦ ꯃꯨꯜꯂꯦ, ꯑꯅꯤꯇꯪ ꯄꯨꯈꯤꯁꯦ ꯍꯥꯏꯅꯅꯦ꯫ ꯀꯦꯟ ꯀꯦꯟꯅ ꯂꯣꯏꯔꯦꯕ ꯅꯣꯕꯥꯞꯁꯦ꯫ ꯂꯥꯝ ꯐꯪꯒꯅꯤ꯫ ꯑꯗꯨ ꯂꯥꯝꯃꯨ꯫ ꯃꯌꯥꯝ ꯌꯦꯡꯉꯨꯗꯨ, ꯅꯦꯝꯕꯩ ꯆꯥꯡꯁꯦ꯫ ꯑꯩꯈꯣꯏ ꯃꯥꯅ ꯈꯨꯠꯅ ꯅꯣꯕꯥꯞ ꯂꯥꯝꯃ ꯍꯦꯛꯄ꯫ ꯑꯩ ꯑꯣꯏꯗꯤ ꯐꯖ ꯐꯪꯉꯅꯤ꯫ ꯑꯩꯅꯗꯤ ꯈꯤꯇꯪ ꯋꯥꯡꯕ ꯍꯦꯜꯂꯤ ꯑꯩꯈꯣꯏ ꯃꯥꯗꯩ꯫ ꯑꯅꯤꯈꯛꯇꯪ, ꯑꯩꯕ! ꯑꯅꯤꯃꯛ ꯇꯥꯊꯣꯛꯈ꯭ꯔꯦ꯫ ꯁꯦ, ꯁꯤꯅ ꯈꯣꯠꯂꯣ꯫ ꯃꯌꯥꯝ, ꯍꯟꯗꯛꯇꯤ ꯑꯩꯈꯣꯏ ꯅꯣꯕꯥꯞ ꯃꯔꯥꯡ ꯀꯥꯏꯗ꯭ꯔꯦ꯫ ꯀꯩꯅꯣ ꯍꯥꯏꯗꯤ, ꯃꯃꯥꯡꯒꯤ ꯅꯣꯕꯥꯞ ꯄꯥꯝꯕꯤꯗꯣ ꯀꯩꯅꯣ ꯇꯧꯈ꯭ꯔꯦꯅ, ꯇꯦꯛꯈ꯭ꯔꯦꯅ꯫ ꯌꯦꯡꯉꯨꯅꯦ, ꯍꯧꯖꯤꯛꯀꯤ ꯆꯩꯗꯨꯒꯤ ꯌꯦꯡꯉꯨꯅꯦ, ꯈꯨꯠꯇ꯫ ꯑꯗꯨ ꯈꯨꯠꯇ ꯊꯤꯟꯈ꯭ꯔꯦ, ꯑꯗꯨ ꯀꯩꯅꯣ ꯆꯪꯈ꯭ꯔꯦ ꯈꯨꯠꯇ꯫ ꯑꯁ, ꯁꯦ ꯃꯨꯜꯂꯦ ꯑꯗꯨꯔꯕ꯫ ꯑꯗꯣ ꯍꯟꯗꯛꯇꯤ ꯅꯣꯕꯥꯞꯁꯤꯗꯅꯤ ꯀꯩꯅꯣ ꯇꯧꯔꯤꯕ꯫ ꯑꯩꯈꯣꯏꯅ ꯅꯍꯥꯟꯅꯩꯗꯤ ꯀꯦꯜꯂꯤꯗꯣ ꯃꯨꯟꯗꯅ ꯁꯨꯝ ꯀꯦꯜꯂꯤ ꯃꯥꯜꯂꯦ ꯈꯜꯂꯤ, ꯌꯦꯡꯉꯨꯕꯗꯗꯤ ꯃꯨꯟꯅ ꯂꯩꯔꯝꯃꯦꯕ꯫ ꯑꯗꯨꯅ ꯃꯌꯥꯝ ꯌꯦꯡꯉꯨ, ꯅꯣꯕꯥꯞꯀꯤ ꯆꯩꯗꯨꯒꯤ ꯈꯨꯠꯇ ꯃꯆꯤ ꯆꯪꯈ꯭ꯔꯦ꯫ ꯃꯥꯒꯁꯦ ꯏꯄꯣꯝ ꯄꯣꯝꯃꯤ, ꯁꯨꯃꯥꯏꯅ ꯑꯣꯟꯈꯤꯗꯁꯨ ꯄꯣꯝꯃꯔꯣꯏ꯫ ꯈꯪꯗꯦꯗ꯫ ꯆꯠꯈ꯭ꯔꯣ, ꯑꯩ ꯚꯤꯗꯤꯑꯣ ꯂꯧꯒꯦ꯫ ꯃꯌꯥꯝ ꯀꯨꯏꯔꯦ ꯑꯩꯅ ꯕ꯭ꯂꯣꯛ ꯁꯦꯝꯃꯛꯇꯕꯁꯦ꯫ ꯑꯩ ꯁꯦꯝꯃꯟꯗꯅꯅꯦ, ꯀꯩꯅꯣ ꯑꯩ ꯒ꯭ꯌꯥꯟ ꯃꯦꯟ ꯑꯃ ꯇꯥꯁꯜꯂꯛꯇꯦ꯫ ꯀꯔꯤ ꯍꯥꯏꯗꯣꯏꯅꯣꯒ ꯑꯩ ꯏꯀꯥꯏꯕꯁꯨ ꯈꯔ ꯈꯔ ꯐꯥꯎꯔꯦ꯫ ꯀꯨꯏꯔꯦꯕ, ꯁꯥꯊꯤꯅ ꯀꯨꯏꯔꯦ ꯑꯩꯅ ꯁꯦꯝꯃꯛꯇ꯭ꯔꯤꯁꯦ꯫ ꯉꯁꯤꯗꯤ ꯑꯩꯅꯅꯦ, ꯃꯃꯥꯅ ꯃꯊꯣꯝ ꯆꯠꯄꯁꯨ ꯇꯜꯂꯤꯕ꯫ ꯑꯗꯣ ꯑꯗꯨꯝ ꯏꯕꯥꯅꯤꯁꯦ ꯄꯨꯟ ꯄꯨꯟ ꯁꯨꯝ ꯆꯠꯃꯤꯟꯅꯩꯗꯅ, ꯍꯩꯒ꯭ꯔꯨ ꯃꯆꯥ ꯑꯁꯥꯗꯅꯤꯀꯣ ꯑꯩꯅ ꯆꯠꯂꯤꯁꯦ꯫ ꯑꯗꯨ ꯅꯠꯇ꯭ꯔꯗꯤ ꯀꯩꯁꯨꯝ ꯌꯥꯝ ꯊꯣꯏꯅ ꯆꯠꯅꯤꯡꯕ ꯑꯣꯏꯗꯦꯕ꯫ ꯑꯗꯨꯅꯤ ꯃꯌꯥꯝ, ꯃꯣꯏ ꯊꯕꯛꯁꯨ ꯈꯔ ꯀꯜꯂꯤ, ꯑꯗꯣ ꯍꯩꯒ꯭ꯔꯨ ꯃꯆꯥꯗ ꯄꯝꯅꯤꯡꯕꯅ ꯐꯝꯕꯗꯣ ꯉꯝꯃꯦꯕ꯫ ꯈꯔ ꯆꯥꯎꯔꯗꯤ ꯄꯝꯕꯁꯨ ꯉꯝꯃꯔꯣꯏ, ꯄꯝꯁꯨ ꯄꯝꯅꯤꯡꯉꯔꯣꯏꯅꯀꯣ꯫ ꯑꯗꯨꯒꯤ ꯃꯃꯥꯒ ꯑꯩꯒ ꯆꯠꯊꯣꯛꯎꯒꯦ ꯍꯥꯏꯅ ꯆꯠꯂꯤꯅꯤ꯫ ꯀꯨꯏꯔꯦ ꯆꯠꯇꯕ꯫ ꯉꯁꯤ ꯆꯠꯂꯤꯁꯦ ꯑꯃꯨꯛ ꯀꯔꯝ ꯀꯥꯟꯗ ꯆꯠꯇꯣꯏꯅꯣ ꯈꯪꯗꯦ꯫ ꯑꯩ ꯌꯧꯔ ꯍꯩꯒ꯭ꯔꯨ ꯃꯆꯥ ꯆꯤꯡꯈꯠꯂꯛꯀꯦ꯫ ꯑꯗꯨꯒ ꯃꯌꯥꯝ, ꯑꯩ ꯋꯥ ꯑꯃ ꯅꯤꯡꯁꯤꯡꯉꯦꯕꯀꯣ꯫ ꯚꯤꯗꯤꯑꯣꯁꯤ ꯃꯔꯛꯇ ꯍꯥꯏꯍꯧꯒꯦ ꯃꯌꯥꯝ, ꯑꯩꯈꯣꯏꯗꯤ ꯑꯣꯖꯥ ꯍꯥꯏꯇꯥꯔꯦꯀꯣ, ꯑꯩꯈꯣꯏ ꯃꯦꯀꯞ ꯇꯝꯃꯝꯕꯗꯣ, ꯍꯧꯖꯤꯛꯄꯨꯗꯤ ꯃꯦꯀꯞꯀꯁꯦ ꯄꯨꯡꯀꯥꯎ ꯀꯥꯎꯁꯜꯂꯦ꯫ ꯑꯗꯣ ꯅꯤꯔꯣꯂꯥꯒꯤꯅꯦ, ꯂꯂꯥꯗ BT ꯔꯣꯗꯇꯅꯦ ꯃꯣꯏ ꯃꯦꯀꯞ ꯍꯧꯔꯅꯤ ꯍꯥꯏꯅ꯫ ꯑꯗꯣ ꯑꯩꯈꯣꯏ ꯚꯥꯃꯣꯟ ꯂꯩꯀꯥꯏ ꯂꯩꯕꯨꯕꯤꯔꯣꯝꯗꯩꯁꯨ ꯑꯉꯥꯡꯁꯦ ꯃꯦꯀꯞ ꯇꯝꯅꯤꯡꯕ ꯃꯌꯥꯝ ꯍꯥꯏꯔꯝꯕ ꯂꯩ ꯍꯥꯏꯌꯦꯕ꯫ ꯑꯗꯣ ꯀꯟꯇꯦꯛ ꯂꯩꯕ ꯂꯩꯇꯕ ꯑꯗꯨꯃꯥꯏꯅ ꯑꯩꯈꯣꯏꯒꯤ ꯄꯥꯎ ꯐꯥꯎꯅꯗꯕꯁꯨ ꯈꯔ ꯌꯥꯎꯔꯕ ꯀꯩꯅꯣ, ꯑꯗꯨꯒꯤ ꯃꯌꯥꯝ, ꯀꯩꯒꯨꯝꯕ ꯑꯩ ꯚꯤꯗꯤꯑꯣꯁꯦ ꯌꯦꯡꯕ ꯇꯥꯔꯒꯗꯤꯀꯣ, ꯃꯦꯀꯞ ꯇꯧꯒꯅꯤ ꯍꯥꯏꯕꯗꯣ ꯍꯧꯖꯤꯛ ꯃꯣꯏ ꯍꯟꯗꯛ ꯑꯣꯒꯁꯀꯤ ꯂꯥꯁꯇꯒꯤ ꯍꯧꯔꯅꯤ ꯍꯥꯏꯌꯦꯕ꯫ ꯑꯗꯨꯅ ꯃꯌꯥꯝ, ꯑꯩ ꯁ꯭ꯀ꯭ꯔꯤꯟꯗ ꯐꯣꯟ ꯅꯝꯕꯔꯁꯨ ꯍꯥꯞꯆꯔꯝꯒꯦ꯫ ꯑꯀꯨꯞꯄ ꯀꯔꯤ ꯀꯔꯤ ꯃꯥꯏ ꯐꯤꯁ ꯈꯪꯗꯦ, ꯃꯣꯏ ꯇꯝꯕꯗꯤ ꯃꯣꯏ 40 ꯗꯦꯖꯀꯤꯇꯅꯦꯕ꯫ ꯑꯩꯈꯣꯏ ꯃꯇꯝꯗꯁꯨ ꯑꯗꯨꯃꯥꯏꯅꯅꯤ꯫ ꯑꯗꯨꯒ ꯁꯨꯝ ꯍꯩꯅꯕ ꯂꯣꯏ ꯌꯥꯎꯔꯕꯅꯤꯀꯣ ꯃꯌꯥꯝ, ꯍꯩꯒꯗꯕ ꯃꯤꯗꯨꯗꯤ ꯁꯨꯝ ꯍꯩꯌꯦꯕ꯫ ꯑꯗꯣ ꯀꯩꯅꯣ ꯇꯧꯅ, ꯃꯣꯏ ꯀꯔꯤ ꯀꯔꯤ ꯃꯔꯣꯟꯗꯣ ꯄꯨꯡ ꯀꯌꯥꯗꯒꯤ ꯀꯌꯥꯐꯥꯎ ꯃꯇꯝꯗꯣ ꯑꯩ ꯐꯣꯟ ꯅꯝꯕꯔ ꯍꯥꯞꯆꯔꯝꯒꯦꯀꯣ ꯃꯌꯥꯝ, ꯑꯗꯨꯒ ꯁꯨꯝ ꯀꯟꯇꯦꯛ ꯇꯧꯕꯤꯔꯣ꯫ ꯑꯉꯥꯡꯁꯤꯡ ꯀꯦꯕ ꯍꯥꯏꯁꯦ ꯍꯩꯔꯗꯤꯀꯣ ꯃꯤ ꯃꯊꯧ ꯇꯥꯗꯕꯅꯤ, ꯄꯩꯁꯥꯁꯨ ꯇꯤꯡꯗꯕꯅꯤꯀꯣ, ꯁꯛꯁꯦ ꯐꯖ ꯊꯣꯛꯍꯟꯕꯅꯤ ꯃꯦꯀꯞ ꯍꯥꯏꯁꯤꯅ꯫ ꯑꯩꯈꯣꯏꯗꯕꯨ ꯍꯧꯖꯤꯛ ꯃꯤꯠ ꯅꯥꯁꯤ ꯌꯥꯗ꯭ꯔꯕꯅꯤ, ꯀꯦꯕꯁꯨ ꯌꯥꯗ꯭ꯔꯦ꯫ ꯑꯗꯨꯅ ꯐꯣꯟ ꯅꯝꯕꯔ ꯍꯥꯞꯄꯝꯒꯦ, ꯅꯣꯏ ꯄꯨꯖꯥ ꯃꯇꯝꯁꯨ ꯌꯧꯁꯜꯂꯦꯅ ꯄꯨꯖꯥ ꯃꯃꯥꯡꯗꯅꯦ ꯀꯦꯕꯗꯣ ꯍꯩꯍꯧꯔꯗꯤ ꯐꯩꯗꯅꯀꯣ꯫ ꯑꯗꯨꯅꯤ ꯃꯌꯥꯝ, ꯑꯩ ꯑꯇꯩꯗꯤ ꯍꯣꯔꯦꯟ ꯌꯧꯔꯒ ꯎꯠꯂꯛꯑꯒꯦ꯫ ꯑꯗꯨꯒ ꯃꯌꯥꯝ, ꯅꯍꯥꯟ ꯏꯁꯤꯡ ꯆꯥꯎꯔꯝꯕꯗꯣ ꯑꯃꯨꯛꯀ ꯑꯃꯨꯛ ꯏꯁꯤꯡꯁꯦ, ꯍꯥ? ꯖꯦ ꯆꯥꯎꯏ꯫ ꯃꯌꯥꯝ, ꯀꯩꯅꯣꯁꯦ ꯐꯖꯗ꯭ꯔꯥ ꯌꯦꯡꯉꯨ, ꯅꯣꯡꯊꯤꯁꯨ ꯃꯪꯉꯒ ꯍꯥꯏꯗꯣ ꯏꯁꯤꯡꯁꯦ ꯐꯠ ꯂꯥꯎꯅ ꯑꯃꯨꯛ ꯀꯪꯊꯈ꯭ꯔꯦ꯫ ꯑꯗꯨꯒ ꯃꯌꯥꯝ, ꯍꯥꯏꯗꯤ ꯍꯧꯖꯤꯛ ꯃꯇꯝꯁꯦ ꯑꯩꯈꯣꯏ ꯈꯨꯜ ꯂꯩꯀꯥꯏꯁꯦ ꯑꯋꯥ ꯑꯅꯥ ꯑꯁꯤ ꯑꯅꯥ ꯌꯥꯝ ꯀꯜꯂꯤ, ꯑꯗꯨꯅ ꯚꯤꯗꯤꯑꯣ ꯁꯦꯝꯅꯤꯡꯕꯁꯦ ꯀꯌꯥ ꯊꯣꯏꯅꯁꯨ ꯐꯥꯎꯗꯦ꯫ ꯑꯗꯨꯕꯨ ꯄꯨꯖꯥ ꯃꯇꯝꯁꯨ ꯌꯧꯁꯜꯂꯛꯑꯦ, ꯉꯝꯅ ꯉꯝꯅꯕ ꯆꯦꯅꯦꯜꯁꯤꯗꯤ ꯃꯨꯠꯍꯟꯅꯤꯡꯗꯕꯅꯤꯅ ꯈꯔ ꯈꯔ ꯑꯃꯨꯛ ꯊꯥꯒꯠꯄ ꯍꯧꯔꯒꯦꯗꯤ ꯈꯜꯂꯤ꯫ ꯑꯗꯣ ꯉꯝꯅꯕ ꯍꯣꯠꯅꯖꯔꯛꯀꯦ꯫ ꯑꯩꯈꯣꯏ ꯃꯥ ꯑꯩ ꯉꯥꯏꯕꯗ ꯄ꯭ꯔꯥꯟꯁꯦ ꯄꯨꯛꯈꯤꯗꯣꯔꯦ, ꯉꯥꯡꯕꯨ ꯉꯥꯡꯕꯤꯔꯦ꯫ ꯃꯌꯥꯝ ꯑꯩꯈꯣꯏ ꯆꯠꯄ ꯍꯧꯔꯦ, ꯇꯣꯡꯕꯒ ꯌꯧꯕ ꯃꯐꯝꯅꯤ ꯌꯧꯔꯦ꯫ ꯁꯦ, ꯁꯣꯝꯗ ꯐꯣꯟꯗ ꯌꯦꯡꯉꯨ, ꯐꯣꯟꯗ ꯌꯦꯡꯉꯨ ꯍꯥꯏꯔꯒ ꯑꯉꯥꯡ ꯈꯨꯠ ꯅꯥꯝꯃꯒ ꯄꯝꯕꯗꯤ ꯉꯝꯗꯦ ꯍꯥꯏꯌꯦ꯫ ꯄꯨꯔꯥ ꯄꯥꯈꯪ ꯃꯥꯟ ꯂꯩꯔꯝꯃꯦ꯫ ꯃꯌꯥꯡꯗꯤ ꯈꯔ ꯀꯪꯁꯤꯜꯂꯝꯃꯦ꯫ ꯀꯩꯅꯣꯅꯦ? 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 ꯆꯣꯡꯉꯤꯕ ꯈꯨꯠ ꯅꯥꯝꯃꯒ ꯄꯝꯕ ꯉꯝꯖꯗꯦ ꯍꯛꯄꯅ꯫ ꯁꯣꯝꯗ ꯌꯦꯡꯉꯣ, ꯂꯩꯀꯥꯏꯗ ꯀꯣꯏꯔꯝꯃꯤꯕ ꯑꯩꯅ ꯂꯧꯔꯨꯔꯤꯅꯤ ꯂꯥꯛꯄꯒ꯫ ꯄꯝꯅꯤꯡꯃꯟꯒꯤꯅ꯫ ꯀꯣ? ꯍꯌꯦꯡ ꯄꯥꯈꯪ ꯐꯥꯔ ꯌꯦꯡꯅꯕ, ꯍꯩꯒ꯭ꯔꯨ ꯃꯆꯥ ꯆꯥꯎꯔꯛꯑꯒ꯫ ꯐꯣꯟꯗ ꯐꯖꯅ ꯌꯦꯡ ꯍꯩꯔꯦꯕꯣ꯫ ꯁꯦ ꯊꯝꯁꯤꯁꯦ ꯐꯣꯟ꯫ ꯑꯩꯌꯥ! ꯑꯩꯌꯥ! ꯗꯨ! ꯀꯅꯥꯅꯣ ꯁꯦ? ꯁꯣꯝ ꯅꯝ, ꯁꯣꯝ ꯅꯝ, ꯁꯣꯝ ꯅꯝ꯫ ꯇꯦꯡ, ꯇꯦꯡ꯫ ꯇꯦꯡ, ꯇꯦꯡ꯫ ꯈꯣꯡꯒ꯭ꯔꯥꯎ ꯁꯦꯠꯇꯦꯗꯨꯅ ꯈꯨꯝꯖꯤꯟꯒꯦ ꯃꯈꯨꯠꯅ꯫ ꯈꯣꯡꯒ꯭ꯔꯥꯎ ꯁꯦꯠꯇꯕ ꯌꯥꯗꯦ, ꯐꯠꯇꯦ꯫ ꯁꯤꯗ ꯄꯝꯅꯤꯡꯃꯟꯗꯅ ꯂꯥꯛꯆꯔꯤꯅꯤꯀꯣ, ꯁꯨꯝ ꯁꯥꯕꯁꯦ ꯀꯣꯛꯀ ꯈꯔ ꯄꯦ ꯄꯦ ꯆꯤꯆꯤꯅ꯫ ꯑꯊꯣꯏꯕꯗꯤ ꯁ꯭ꯀꯨꯜ ꯆꯠꯈ꯭ꯔꯦ ꯍꯥꯏ꯫ ꯁꯦ, ꯁꯣꯝꯗ ꯌꯦꯡꯉꯨꯁꯦ꯫ ꯄꯥꯈꯪ ꯃꯥꯟꯕ꯫ ꯃꯃꯥꯏꯁꯦ ꯄꯥꯈꯪꯅꯤ ꯄꯨꯔꯥ꯫ ꯁꯤ ꯅꯄꯥ ꯇꯥꯕꯒꯁꯦ꯫ ꯃꯧ! ꯃꯧ! ꯁꯦ ꯌꯦꯡꯉꯣ꯫ ꯁꯤꯒ ꯌꯦꯡꯉꯣ꯫ ꯐꯣꯟ ꯊꯝꯐꯝ ꯖꯒꯥꯒ ꯂꯩꯔꯝꯃꯦ ꯁꯤꯒ꯫ ꯁꯤꯒ ꯃꯇꯠ ꯆꯥꯅ ꯂꯩꯔꯝꯃꯦ꯫ ꯁꯤ ꯆꯪꯉꯛꯑꯣ꯫ ꯑꯁꯤꯗ ꯄꯝꯒꯦ ꯂꯥꯛꯏꯅꯦꯕ ꯑꯩꯈꯣꯏ꯫ ꯇꯟ ꯇꯟꯅ꯫ ꯃꯥꯁꯨ ꯌꯦꯡꯉꯤꯅꯦ꯫ ꯃꯥꯁꯨ ꯌꯦꯡꯖꯔꯤ꯫ ꯌꯦꯡꯕ ꯍꯩꯈ꯭ꯔꯕꯅꯤ꯫ ꯐꯣꯟ ꯌꯦꯡ ꯍꯩꯈ꯭ꯔꯕꯅꯤ꯫ ꯍꯩꯇꯦ, ꯍꯩꯇꯦ꯫ ꯁꯤ ꯌꯥꯝ ꯐꯣꯟ ꯌꯦꯡꯕ ꯍꯩꯖꯗꯦ꯫ ꯑꯩꯅ ꯑꯗꯨꯝ ꯅꯝꯐꯨꯗ ꯌꯦꯡꯍꯟꯉꯤ꯫ ꯂꯥꯎ, ꯂꯥꯎ꯫ ꯀꯣ, ꯕꯣꯕꯣꯛ ꯂꯥꯎ, ꯀꯧꯔꯣ꯫ ꯂꯥꯎ, ꯃꯥꯁꯨ ꯌꯦꯡ ꯂꯥꯎ꯫ ꯂꯥꯎ꯫ ꯇꯔꯪꯅ ꯌꯦꯡꯉꯤꯀꯣ꯫ ꯑꯩꯃ, ꯈꯪꯕꯨ ꯈꯪꯈ꯭ꯔꯦꯅꯦ꯫ ꯏꯁ, ꯑꯉꯥꯡ, ꯑꯩ ꯇꯔꯪꯅ ꯌꯦꯡꯉꯤꯕ ꯍꯥꯏꯗꯣ ꯈꯪꯉꯤ ꯃꯥꯅꯦ꯫ ꯏꯁ, ꯑꯩꯈꯣꯏ ꯑꯉꯥꯡꯁꯦ ꯈꯪꯗꯣꯛꯈ꯭ꯔꯦ꯫ ꯉꯧꯕ ꯍꯦꯜꯂꯤ, ꯃꯥ ꯅꯣꯏꯕꯗꯤ ꯁꯨꯡꯍꯦꯟ ꯍꯦꯟꯗꯦ꯫ ꯉꯧꯒꯦ ꯉꯧꯁꯅꯨ, ꯑꯩꯈꯣꯏꯁꯤꯅ ꯌꯥꯝ ꯅꯨꯡꯁꯤꯌꯦ꯫ ꯑꯩꯈꯣꯏ ꯍꯦꯔꯣ ꯃꯥꯟꯕꯁꯤꯅ ꯈ꯭ꯋꯥꯏꯗꯩ ꯅꯨꯡꯁꯤ ꯑꯉꯥꯡ ꯄꯨꯝꯅꯃꯛꯇ꯫ ꯀꯣ? ꯍꯩꯒ꯭ꯔꯨ ꯃꯆꯥ ꯐꯝꯕ ꯉꯝꯃꯦ, ꯐꯝꯕ ꯉꯝꯃꯦ꯫ ꯍꯥꯏꯔꯣ, ꯃꯈꯨꯠ ꯍꯧꯖꯤꯛꯇ ꯍꯥꯏꯔꯝꯕꯗꯣ꯫ ꯄꯝꯕꯤꯌꯨ ꯍꯥꯏꯔ, ꯀꯩꯅꯣ, ꯐꯣꯟ ꯄꯥꯏꯒꯦ ꯍꯥꯏꯔ, ꯄꯝꯕꯤꯌꯨ ꯍꯥꯏ ꯃꯥꯜꯂꯦ ꯃꯥ꯫ ꯗꯨꯗꯨ꯫ ꯀꯣꯅꯦ, ꯃꯈꯨꯠꯇ, ꯑꯩ ꯃꯈꯨꯠꯇ ꯌꯦꯡꯁꯦ ꯎꯗ꯭ꯔꯥ? ꯂꯥꯛꯑꯣ, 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 ꯁꯤꯒ ꯂꯥꯛꯑꯣ, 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 ꯂꯥꯛꯑꯣ꯫ ꯑꯉꯥꯡ ꯌꯥꯝ ꯄꯝꯕꯤꯌꯨ ꯍꯥꯏ ꯃꯥꯜꯂꯦ ꯃꯥ꯫ ꯂꯥꯝꯃꯤꯁꯦ ꯎꯕ꯭ꯔꯥ? ꯑꯩꯌꯥ, ꯐꯝꯃꯨ ꯍꯥꯏꯔꯅꯦ꯫ ꯐꯝꯕꯒ ꯉꯝꯖꯔꯦ, ꯑꯩꯈꯣꯏ ꯅꯍꯥꯟ ꯂꯥꯛꯄꯗꯨꯒꯗꯤ ꯐꯝꯕ ꯉꯝꯍꯧꯗꯕꯗꯣ꯫ ꯁꯦ, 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 ꯄꯝꯃꯒꯦ ꯂꯥꯛꯑꯣ ꯁꯦ꯫ ꯍꯨꯏ, ꯃꯃꯥꯏꯁꯤꯅ ꯄꯨꯔꯥ ꯄꯥꯈꯪ꯫ ꯖꯪ, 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 ꯖꯪ ꯂꯥꯎꯕ ꯄꯥꯈꯪ꯫ ꯄꯥꯈꯪ, ꯄꯥꯈꯪ ꯖꯪ, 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 ꯖꯪ ꯂꯥꯎꯕ꯫ ꯃꯁꯝꯒ ꯁꯪꯄꯛꯇꯅ ꯇꯧꯔꯤꯅꯦ꯫ ꯑꯗꯨꯅꯤ ꯁ꯭ꯋꯥꯏ ꯁ꯭ꯋꯥꯏꯁꯦ꯫ ꯌꯦꯡꯉꯨꯅꯦ, ꯍꯨꯃꯥꯡ ꯀꯥꯕ ꯍꯧꯔꯝꯃꯦ꯫ ꯍꯨꯃꯥꯡ ꯀꯥꯕ ꯍꯧꯔꯝꯃꯦ꯫ ꯑꯗꯨ ꯀꯃꯥꯏꯅ ꯇꯧꯔꯤꯅꯣ ꯈꯪꯗꯦ, ꯃꯥꯅꯁꯨ ꯌꯥꯝ ꯁꯥꯒꯜꯂꯤꯁꯦꯕꯣ, ꯃꯑꯣꯡ ꯑꯃꯅꯤꯕꯣ꯫ ꯃꯥ ꯄꯝꯃꯨ ꯍꯥꯏꯕꯣ ꯃꯥ꯫ ꯄꯝꯃꯨꯔꯅꯦ? ꯑꯗꯨ ꯃꯥ ꯑꯩꯉꯣꯟꯗ ꯂꯥꯝꯃꯤꯁꯦ ꯎꯕ꯭ꯔꯥ? ꯃꯥꯒꯤ ꯃꯩ ꯊꯥꯜꯂꯒ ꯑꯃꯨꯛꯀ ꯇꯧꯕꯤꯗꯣ, ꯉꯁꯤꯁꯨ ꯇꯧꯔꯤꯕ꯫ ꯃꯃꯤꯠ ꯈꯪꯇꯛ ꯊꯛꯑꯒ ꯑꯃꯨꯛꯀ ꯇꯧꯕꯤꯗꯣ꯫ ꯏꯁ, ꯉꯝꯖꯔꯦ ꯐꯝꯖꯕꯕꯨꯗꯤ꯫ ꯁꯦꯛꯀꯤ, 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 ꯁꯦꯛꯀꯤ꯫ ꯅꯣꯡꯃ ꯌꯥꯈꯤꯗ꯭ꯔꯦꯅꯦ, ꯆꯥ꯫ ꯎꯪꯉ ꯂꯩꯊꯣꯛꯈ꯭ꯔꯦ꯫ ꯃꯥꯏ ꯐꯣꯇꯣ ꯑꯣꯏꯕꯗꯣ ꯇꯧꯔ ꯈꯪꯉꯤꯅꯦ, ꯑꯌꯥ꯫ ꯅꯣꯛꯊꯣꯛꯅꯦ꯫ ꯑꯁꯤꯅ ꯌꯦꯡꯉꯨꯅꯦ꯫ ꯁꯦ, ꯁꯦ꯫ ꯀꯥꯞꯊꯣꯛꯇꯅ ꯀꯥꯞꯄ ꯚꯤꯗꯤꯑꯣꯅꯤ ꯍꯥꯏꯅ ꯑꯩ ꯌꯥꯝ ꯈꯠꯂꯤꯌꯦ꯫ ꯅꯣꯛꯎꯅꯦ, ꯍꯩꯃꯥ꯫ ꯅꯣꯛ ꯅꯣꯛꯈꯤꯗ꯭ꯔꯦꯅꯦ ꯃꯥ꯫ ꯅꯣꯛ ꯅꯣꯛꯇꯦꯅꯦ꯫ ꯎꯪꯉ ꯂꯩꯊꯣꯛꯈ꯭ꯔꯦꯅꯦ꯫ ꯊꯥꯡꯒꯠꯂꯨ, ꯆꯣꯡꯍꯜꯂꯨ, ꯆꯣꯡꯍꯜꯂꯨ꯫ ꯏꯕꯨꯡ ꯃꯆꯥ, ꯅꯪꯅ ꯑꯗꯨꯃꯥꯏꯅ ꯇꯧꯕꯗ ꯀꯦꯃꯦꯔꯥ ꯑꯣꯟ ꯇꯧꯕꯒ ꯅꯪꯅ ꯁꯨꯃꯥꯏꯅ ꯎꯪꯕꯁꯤꯗꯤ ꯀꯩꯅꯣ? ꯑꯩꯅ ꯍꯥꯏꯖꯤꯟꯅꯕ ꯃꯥꯜꯂꯅꯤ ꯃꯤꯅ꯫ ꯅꯣꯛꯇꯅ ꯅꯣꯛꯏ ꯍꯥꯏꯖꯤꯟꯅꯕ꯫ ꯍꯦ꯫ ꯅꯣꯛꯇꯦ꯫ ꯅꯣꯛꯈꯤꯗ꯭ꯔꯦꯕꯣ꯫ ꯅꯣꯛꯑꯒ ꯅꯨꯡꯁꯤꯕꯗꯣ ꯎꯍꯟꯒꯦ ꯇꯧꯕꯅꯦ꯫ ꯆꯣꯡꯍꯜꯂꯨ, ꯆꯣꯡꯍꯜꯂꯨ, ꯆꯣꯡꯍꯜꯂꯨ꯫ ꯀꯩꯁꯨ ꯀꯥꯏꯗꯦ꯫ ꯃꯌꯥꯝ, ꯑꯩꯈꯣꯏ ꯃꯥ ꯂꯩꯁꯥꯕꯤ ꯁꯥꯔꯤ꯫ ꯉꯁꯤ ꯑꯩ ꯌꯥꯎꯗ꯭ꯔꯦ ꯍꯥꯏꯕ꯫ ꯉꯁꯤꯁꯦ ꯃꯥꯒꯤ ꯕꯥꯠ ꯇꯥꯕꯗꯨꯅ꯫ ꯂꯤꯟꯗꯥꯁꯤꯅ ꯑꯃ ꯑꯃꯨꯛ ꯅꯣꯡꯊꯤ ꯃꯪꯉꯦ, ꯑꯃꯨꯛ ꯅꯨꯡꯁꯥ ꯁꯥꯏ, ꯃꯣꯏꯒꯤ ꯁꯨꯃꯥꯡꯁꯦ꯫ ꯁꯤ ꯇꯧꯕꯒꯤꯅꯦꯕ꯫ ꯄ꯭ꯂꯥꯁꯇꯔ ꯇꯧꯕꯒꯤ ꯃꯣꯏꯁꯦ ꯋꯥ ꯇꯧꯔ ꯇꯧꯕꯤꯗꯨꯅꯤꯀꯣ ꯃꯌꯥꯝ꯫ ꯑꯩꯒꯤ ꯃꯆꯥ ꯐꯨꯔꯤꯠꯁꯦ ꯎꯕꯗ ꯃꯤ ꯆꯥꯎꯖꯔꯕꯅꯦ ꯌꯦꯡꯉꯨꯅꯦ꯫ ꯅꯨꯡꯁꯤꯗ꯭ꯔꯁꯨ ꯌꯦꯡꯉꯨ ꯐꯨꯔꯤꯠꯀꯁꯦ꯫ ꯃꯌꯥꯝ ꯍꯩꯒ꯭ꯔꯨ ꯃꯆꯥ ꯇꯨꯝꯈ꯭ꯔꯦ꯫ ꯉꯥꯏꯍꯥꯛ ꯇꯨꯝꯖꯔꯁꯅꯨ꯫ ꯃꯌꯥꯝ, ꯑꯩꯅ ꯑꯥꯂꯨ ꯁꯦꯝꯕꯁꯦ ꯑꯩꯈꯣꯏ ꯃꯥꯗ ꯑꯩꯅ ꯚꯤꯗꯤꯑꯣ ꯂꯧꯍꯟꯕ꯫ ꯑꯗꯣ ꯑꯩꯈꯣꯏ ꯃꯥꯅ ꯚꯤꯗꯤꯑꯣ ꯂꯧꯖꯔꯒꯅꯦ, ꯀꯃꯥꯏꯅ ꯇꯧꯔꯤꯅꯣ ꯈꯪꯗꯦ, ꯏꯀꯥꯏꯖꯃꯟꯈꯤꯅꯅꯦ, ꯃꯥꯏꯒꯁꯦ ꯉꯥꯡꯁꯤꯜꯂꯛꯑꯒꯅꯦ, ꯀꯔꯤ ꯍꯥꯏꯗꯣꯏꯅꯣ ꯑꯩ ꯒ꯭ꯌꯥꯟ ꯑꯃ ꯇꯥꯁꯤꯜꯂꯛꯇ꯭ꯔꯦ ꯍꯥꯏꯕ꯫ ꯑꯗꯨꯒꯗꯤ ꯑꯩꯅ ꯃꯃꯥꯗ "ꯇꯣ ꯚꯤꯗꯤꯑꯣꯒ ꯂꯧꯔꯅꯨ" ꯍꯥꯏꯅ ꯀꯩꯅꯣ ꯍꯥꯏꯔꯒ, ꯃꯥ ꯁꯨꯝ ꯉꯥꯛꯇꯪ ꯂꯧꯕꯤꯔꯝꯃꯒ, ꯈꯪꯗꯦꯕꯣ, ꯏꯀꯥꯏꯕ ꯑꯃ ꯐꯥꯎꯔꯦꯕ, ꯀꯩꯗꯧꯔꯃꯣ ꯈꯪꯗꯦꯕꯣ꯫ ꯀꯨꯏꯃꯟꯕꯒꯤꯔ ꯈꯪꯗꯦꯕꯣ ꯁꯦ꯫ ꯏꯕꯨꯡ ꯃꯆꯥ ꯇꯨꯝꯕ ꯍꯧꯒꯠꯂꯦ꯫ ꯄꯨꯡꯈꯥꯏ ꯑꯃ ꯐꯥꯅ ꯇꯨꯝꯗꯦ꯫ ꯀꯩꯒꯤꯅꯣ ꯈꯪꯗꯦ꯫ ꯃꯃꯤꯠ ꯃꯅꯥ ꯌꯥꯝ ꯁꯤꯡꯉꯤ꯫ ꯏꯃꯥ ꯍꯧꯖꯤꯛ ꯆꯥꯛ ꯂꯥꯝꯃꯦ꯫ ꯅꯤꯡꯉꯥꯏ ꯇꯧꯏ꯫ ꯍꯧꯖꯤꯛ ꯂꯐꯣꯏ, ꯂꯐꯣꯏ ꯆꯥꯔꯤ ꯃꯥ꯫ ꯇꯥꯏꯕꯪꯗꯅ ꯃꯥ ꯔꯥꯁꯤ ꯂꯩ꯫ ꯑꯩꯒꯤ ꯀꯦꯃꯦꯔꯥꯁꯦ ꯃꯥ ꯔꯥꯁꯤ ꯌꯥꯎꯗꯦꯕ꯫ ꯀꯦꯃꯦꯔꯥꯁꯦ ꯃꯃꯥꯏꯁꯦ ꯏꯆꯝ ꯆꯝꯃꯦꯕ꯫ ꯇꯥꯏꯕꯪꯗꯅ ꯃꯃꯥꯏꯁꯦ ꯔꯥꯁꯤ ꯈꯛꯇ꯫ ꯂꯐꯣꯏ ꯆꯥꯔꯤ꯫ ꯂꯐꯣꯏ ꯆꯥꯔꯤ꯫ ꯑꯗꯨ ꯍꯥꯞꯆꯤꯜꯂꯒ ꯀꯩꯅꯣꯁꯤꯒ ꯆꯥꯏꯁꯦ ꯎꯗ꯭ꯔꯣ? ꯃꯁꯛꯁꯦ ꯎꯗ꯭ꯔꯣ? ꯆꯨꯝꯅꯕꯗꯨꯔꯅꯦ? ꯀꯥꯏꯗ ꯌꯦꯡꯒꯦꯅꯦ? ꯑꯗꯨꯒ ꯂꯐꯣꯏ ꯍꯥꯞꯄꯤꯔꯅꯦ? ꯃꯥꯏ ꯍꯥꯀꯣꯡꯒꯤꯗꯨꯔꯅꯦ? ꯑꯩꯅ ꯃꯍꯤ ꯂꯥꯡꯕ ꯄꯣꯠ, ꯑꯪꯒꯨꯔꯒꯨꯝꯕ ꯍꯥꯞꯄꯣ ꯍꯥꯏꯅꯤ꯫ ꯃꯣꯏ ꯃꯌꯥꯝꯕꯩꯗꯨꯔ ꯑꯅꯧꯕ ꯂꯩꯔꯅꯦ? ꯑꯁ, ꯁꯤꯕꯨ ꯑꯅꯧꯕ ꯑꯣꯏꯔꯝꯒꯅꯤꯍꯦ, ꯀꯌꯥꯝ ꯀꯨꯏ ꯆꯠꯇꯣꯏꯒꯦ? ꯑꯊꯣꯏꯕꯩꯗꯨꯅꯦ ꯍꯥꯏꯌꯦ꯫ ꯑꯊꯣꯏꯕꯩ ꯏꯆꯥ ꯆꯥꯍꯧꯗ꯭ꯔꯕ ꯀꯩꯅꯣꯝ ꯇꯧꯔꯦ꯫ ꯄꯨꯔꯥ ꯂꯦꯞꯈ꯭ꯔꯦ꯫ ꯁꯌꯥꯝꯕ ꯏꯁꯩꯗꯣ ꯂꯦꯞꯈ꯭ꯔꯦ꯫ ꯂꯦꯞꯈ꯭ꯔꯃꯤꯅ ꯚꯤꯗꯤꯑꯣꯁꯦ ꯑꯃꯨꯛ ꯑꯣꯐ ꯇꯧꯔꯁꯤ꯫ ꯈꯔ ꯊꯣꯛ꯫ ꯑꯊꯣꯏꯕꯒꯤ ꯌꯨꯅꯤꯐꯣꯔꯝꯅꯤꯁꯦ꯫ ꯕꯦꯜꯒ ꯂꯧꯊꯣꯛꯂꯛꯑꯦ, ꯑꯩꯅ ꯃꯥ ꯂꯥꯛꯑ ꯀꯥꯞꯄꯤꯒꯦ ꯇꯧꯔꯒ꯫ ꯅꯪ ꯁ꯭ꯀꯨꯜ ꯃꯃꯤꯡꯗꯣ? ꯃꯥ ꯁ꯭ꯀꯨꯜ ꯃꯃꯤꯡ ꯍꯥꯏ ꯍꯩꯕ꯭ꯔꯣ? ꯅꯪ ꯁ꯭ꯀꯨꯜ ꯃꯃꯤꯡ? ꯆꯠꯂꯨ, ꯁ꯭ꯀꯨꯜ ꯃꯃꯤꯡ ꯍꯥꯏ ꯍꯩꯇ꯭ꯔꯥ ꯐꯩꯅ ꯁꯦꯡꯉꯦ꯫ ꯃꯌꯥꯝ ꯃꯃꯥꯈꯩꯒ ꯂꯩꯌꯦ꯫ ꯏꯕꯨꯡ ꯃꯆꯥꯁꯨ ꯇꯨꯝꯍꯧꯔꯤ, ꯑꯊꯣꯏꯕꯁꯨ ꯁꯥꯟꯅꯍꯧꯔꯤ꯫ ꯄꯨꯡ 4:30ꯃꯨꯛ ꯇꯥꯔꯦ꯫ ꯀꯨꯏꯔꯦ ꯍꯥꯏꯅ ꯕ꯭ꯂꯣꯛꯁꯦ ꯁꯦꯝꯕꯅꯤ꯫ ꯌꯥꯝ ꯁꯦꯝꯅꯤꯡꯅ ꯁꯦꯝꯖꯕꯁꯨ ꯅꯠꯇꯦ꯫ ꯁ꯭ꯋꯥꯏꯁꯤꯒ ꯂꯣꯏꯁꯤꯜꯂꯒꯦ꯫ ꯃꯊꯪ ꯑꯃꯨꯛ ꯌꯦꯡꯉꯒꯦ, ꯅꯨꯡꯉꯥꯏ ꯅꯨꯡꯉꯥꯏꯕ ꯊꯥꯡꯒꯠꯄ ꯉꯝꯕ꯭ꯔꯥ ꯍꯥꯏꯅ꯫ ꯍꯧꯖꯤꯛꯀꯤꯗꯤ ꯂꯣꯏꯁꯤꯜꯂꯒꯦ, ꯃꯥꯏ ꯀꯥꯔꯦ꯫